ꯑꯣꯅꯔꯦꯕꯜ ꯁ꯭ꯄꯤꯀꯔ ꯁꯥꯔ, ꯂꯝꯀꯥ ꯊꯣꯜꯂꯝꯕ, ꯑꯗꯒꯤ ꯀꯣꯡꯒꯣꯡ ꯊꯣꯜꯂꯝꯕ, ꯑꯗꯒꯤ ꯚꯦꯡ ꯊꯣꯜꯂꯝꯕ, ꯁ꯭ꯇꯦꯠ ꯒꯣꯔꯃꯦꯟꯅ ꯔꯦꯀꯣꯛꯅꯥꯏꯖ ꯇꯧꯕ ꯅꯠꯇꯕꯈꯩ ꯑꯌꯥꯝꯕ ꯂꯣꯏꯅ ꯀꯛꯊꯠꯈ꯭ꯔꯦ꯫ ꯁꯤꯅ ꯃꯈꯥ ꯇꯥꯕ ꯀꯩꯒꯨꯝꯕ ꯊꯣꯜꯂꯛꯑꯒꯗꯤ ꯃꯗꯨ ꯑꯦꯛꯁꯟ ꯇꯧꯕ ꯌꯥꯅꯅꯕ꯫ ꯁꯥꯔ, ꯑꯩꯈꯣꯏ ꯄꯨꯋꯥꯔꯤ, ꯍꯤꯁꯇ꯭ꯔꯤ, ꯑꯍꯜ ꯂꯃꯟ, ꯏꯄꯥ ꯏꯄꯨ, ꯃꯗꯨ ꯁꯛꯈꯪꯕ, ꯃꯈꯣꯏꯗꯨꯕꯨ ꯏꯀꯥꯏ ꯈꯨꯝꯅꯕ ꯎꯠꯄꯨ, ꯃꯈꯣꯏꯗꯨꯒꯤ ꯆꯠꯅꯔꯝꯕ ꯑꯗꯨꯕꯨ ꯐꯤꯗꯝꯅꯐꯝ ꯊꯝꯕ, ꯈꯨꯕꯝ ꯉꯥꯛ ꯁꯦꯟꯕ, ꯃꯣꯏꯅ ꯊꯝꯃꯝꯕ ꯂꯟ ꯊꯨꯝ ꯉꯥꯛ ꯁꯦꯟꯕ ꯍꯥꯏꯕꯁꯤ ꯃꯆꯥ ꯑꯣꯏꯕ ꯂꯩꯍꯧꯔꯤꯕ ꯃꯤꯔꯣꯜꯁꯤꯡ ꯑꯩꯈꯣꯏꯒꯤ ꯏꯊꯧꯅꯤ ꯁꯥꯔ꯫ ꯑꯗꯨꯕꯨ ꯂꯥꯏꯕꯛ ꯊꯤꯕꯗꯤ ꯑꯩꯈꯣꯏ ꯃꯅꯤꯄꯨꯔꯁꯤꯗ, ꯑꯩꯈꯣꯏꯒꯤ ꯁ꯭ꯇꯦꯠꯁꯤꯗ ꯑꯩꯈꯣꯏꯒꯤ ꯑꯍꯜ ꯂꯃꯟ ꯏꯄꯥ ꯏꯄꯨꯅ ꯋꯥꯅ ꯆꯍꯤ 2000-3000 ꯆꯪꯅ ꯉꯥꯛꯑꯒ ꯂꯥꯛꯄ, ꯁꯦꯝꯃꯒ ꯂꯥꯛꯄ꯫ ꯁꯦ, ꯉꯔꯥꯡ ꯑꯩ ꯃꯅꯤꯄꯨꯔꯒꯤ ꯃꯦꯞ ꯎꯏ꯫ ꯑꯔꯤꯕ ꯆꯩꯅꯥꯒ ꯑꯩꯈꯣꯏꯒꯁꯤ, ꯆꯩꯅꯥꯗꯒꯤ ꯑꯩꯈꯣꯏ ꯆꯩꯅꯥꯗꯨꯒꯤ ꯁꯔꯨꯛ ꯑꯍꯨꯝ ꯊꯣꯛꯄꯒꯤ ꯁꯔꯨꯛ ꯑꯃꯒꯨꯝꯕ ꯆꯥꯎꯋꯦꯕ ꯑꯩꯈꯣꯏꯒꯤ ꯑꯍꯥꯟꯕꯒꯤ ꯑꯩꯈꯣꯏꯒꯤ ꯃꯦꯞꯁꯦ꯫ ꯉꯔꯥꯡ ꯑꯩ ꯀꯩꯅꯣꯒꯤꯗ, ꯃ꯭ꯌꯨꯖꯤꯌꯝꯒꯤꯗꯒꯤ ꯇꯧꯔꯒ ꯌꯦꯡꯕꯅꯤ꯫ ꯍꯣꯏ, ꯏꯚꯣꯂꯨꯁꯟ ꯂꯥꯛꯏꯕ ꯃꯇꯨꯡ ꯏꯟꯅ ꯑꯩꯈꯣꯏ ꯄꯤꯛꯁꯜꯂꯛꯑꯦ ꯌꯥꯔꯦ꯫ ꯑꯗꯨ ꯑꯩꯅ ꯍꯥꯏꯅꯤꯡꯉꯤꯗꯤ, ꯍꯥꯏꯔꯤꯕ ꯑꯩꯈꯣꯏꯅ ꯊꯅꯝꯃꯤꯕ ꯄꯣꯠ ꯃꯌꯥꯝꯁꯦ, ꯃꯁꯤ ꯑꯩꯈꯣꯏꯅ ꯉꯥꯛꯄꯒꯤ ꯃꯍꯨꯠꯇ ꯑꯩꯈꯣꯏꯅ ꯑꯅꯧꯕ ꯃꯤꯔꯣꯟꯁꯤꯡꯁꯤꯅ ꯃꯁꯤ ꯃꯥꯡꯍꯟ ꯃꯥꯡꯍꯜꯂꯒ, ꯃꯥꯡꯍꯟ ꯃꯥꯡꯍꯜꯂꯒ, ꯃꯤꯛꯁ ꯇꯧꯔ ꯇꯧꯔꯒ ꯃꯥꯡꯍꯜꯂꯛꯈ꯭ꯔꯦꯕ ꯑꯩꯈꯣꯏꯁꯦ꯫ ꯈꯨꯟ ꯃꯃꯤꯡꯁꯤ ꯔꯦꯚꯤꯅ꯭ꯌꯨ ꯗꯤꯄꯥꯔꯠꯃꯦꯟꯅ ꯊꯣꯟꯒꯗꯕ ꯑꯣꯔ ꯂꯩꯀꯥꯏꯗꯨꯒꯤ, ꯂꯝꯗꯝꯗꯨꯒꯤ ꯍꯥꯟꯅꯗꯒꯤ ꯂꯩꯖꯔꯕ ꯊꯣꯜꯂꯤꯕ ꯃꯤꯡꯁꯦ without consent, without authority, ꯄꯪꯊꯣꯟꯗ ꯊꯣꯟꯅꯔꯛꯄ, ꯄꯪꯑꯣꯟꯗ ꯑꯣꯟꯅꯔꯛꯄꯁꯤꯅ ꯁꯥꯔ ꯑꯩꯈꯣꯏꯗ ꯀꯟꯐ꯭ꯌꯨꯁ ꯑꯃ ꯌꯥꯝ ꯀ꯭ꯔꯤꯌꯦꯠ ꯇꯧꯔꯦꯕ꯫ ꯑꯩꯈꯣꯏ ꯃꯅꯤꯄꯨꯔꯁꯦ ꯀꯗꯥꯏ, ꯃꯅꯤꯄꯨꯔ ꯀꯥꯏꯗꯅꯣ ꯀꯥꯏ ꯈꯪꯉꯛꯑꯣꯏꯗꯕꯒꯤ ꯃꯇꯥꯡ ꯂꯥꯛꯑꯦꯕ꯫ ꯍꯟꯗꯛ ꯃꯊꯛꯇ ꯁꯥꯔ ꯎꯕꯤꯔꯝꯒꯅꯤ, ꯏꯝꯐꯥꯜ ꯑꯦꯌꯥꯔꯄꯣꯔꯠꯁꯤ ꯂꯝꯀꯥ ꯍꯥꯏꯅ ꯊꯣꯟꯒꯠꯂꯛꯑꯕꯅꯤ ꯇꯤꯀꯦꯠ ꯀꯛꯄꯗ꯫ ꯚꯦꯔꯤ ꯁꯦꯔꯤꯌꯁ꯫ ꯑꯣꯅꯔꯦꯕꯜ ꯁꯥꯔ, ꯁꯤ ꯑꯩꯈꯣꯏ ꯇꯔꯥꯏꯅ ꯂꯧꯕ ꯌꯥꯔꯣꯏ꯫ ꯑꯗꯒꯤ ꯁꯤꯗꯩꯗ ꯂꯥꯛꯏꯕ ꯀꯥꯡꯄꯣꯛꯄꯤꯁꯤ ꯀꯥꯡꯒꯨꯏꯒ ꯍꯥꯏ꯫ ꯀꯥꯡꯄꯣꯛꯄꯤ ꯈꯪꯗꯕ ꯃꯤꯁꯤꯡꯅ ꯑꯗ ꯂꯩꯔꯤꯗꯣ ꯀꯥꯡꯒꯨꯏꯅ ꯊꯣꯜꯂꯤꯗꯣ꯫ ꯀꯥꯡꯄꯣꯛꯄꯤ ꯑꯁꯤ ꯏꯄꯥ ꯏꯄꯨꯅ ꯃꯩꯍꯧꯔꯣꯜꯗꯒꯤ ꯊꯣꯜꯂꯛꯄ ꯂꯝꯅꯤ ꯑꯁꯤ ꯈꯪꯗꯕ ꯃꯤꯅ ꯀꯥꯡꯒꯨꯏ ꯀꯧꯅꯤꯡꯗꯅ ꯍꯦꯛꯇ ꯊꯣꯟꯕ ꯌꯥꯕ꯭ꯔꯥ ꯍꯥꯏꯕꯅꯤꯗ ꯑꯩꯅ ꯍꯥꯏ꯫ ꯆꯨꯔꯆꯥꯟꯄꯨꯔꯁꯤ ꯂꯝꯀꯥ꯫ ꯆꯨꯔꯆꯥꯟ ꯃꯍꯥꯔꯥꯖꯅ ꯂꯨꯁꯥꯏ ꯑꯦꯛꯁꯄꯤꯗꯤꯁꯟꯒꯤ ꯃꯇꯥꯡꯗ ꯃꯅꯤꯄꯨꯔꯒꯤ ꯑꯄꯨꯟꯕ ꯁꯛꯇꯝ ꯀꯟꯅꯅꯕꯒꯤ ꯍꯣꯠꯅꯕꯗ ꯀꯌꯥꯝ ꯋꯥꯈꯤꯕ, ꯀꯌꯥꯝ ꯊꯦꯡꯅꯈꯤꯕ, ꯃꯗꯨꯒꯤ ꯆꯨꯔꯆꯥꯟ ꯃꯍꯥꯔꯥꯖꯅ ꯊꯦꯡꯅꯈꯤꯕ ꯑꯋꯥꯕ, ꯃꯗꯨꯗꯒꯤ ꯃꯃꯤꯡ ꯂꯧꯔꯀꯥꯟꯗ ꯆꯨꯔꯆꯥꯟꯄꯨꯔꯅ ꯊꯣꯟꯈꯤꯕꯗꯨꯕꯨ ꯍꯧꯖꯤꯛ ꯂꯝꯀꯥ ꯊꯣꯟꯅꯦ, ꯃꯤꯡ ꯑꯣꯟꯊꯣꯛꯑꯦꯅ ꯊꯦꯠꯄꯒꯨꯝꯕ꯫ ꯏꯝꯐꯥꯜ ꯃꯅꯨꯡꯗꯁꯨꯅꯦ, ꯀꯔꯥꯏ ꯀꯔꯥꯏꯅꯣ ꯁꯤꯗ ꯇꯧꯔꯝꯃꯤꯕ ꯃꯌꯥꯝꯁꯤ꯫ ꯏꯕꯨꯙꯧ ꯊꯥꯡꯖꯤꯡ ꯍꯥꯏꯅ ꯑꯩꯈꯣꯏꯅ ꯅꯣꯡꯉꯥꯟꯕꯗꯒꯤ ꯈꯣꯏꯔꯝꯃꯤꯕ ꯊꯥꯖꯅꯕꯒꯤ ꯃꯇꯨꯡ ꯏꯟꯅ, ꯑꯗꯨꯕꯨ ꯍꯥꯎꯀꯤꯞ ꯔꯤꯖꯥꯔꯚ ꯐꯣꯔꯦꯁ ꯑꯅ ꯆꯦ ꯄꯨꯊꯣꯔꯛꯏ, ꯍꯥꯎꯀꯤꯞ ꯔꯤꯖꯥꯔꯚ ꯐꯣꯔꯦꯁ ꯑꯅ꯫ ꯃꯌꯥꯝꯅ ꯎꯕꯤꯔꯝꯃꯅꯤ, ꯏꯝꯐꯥꯜ ꯑꯦꯌꯥꯔꯄꯣꯔꯠꯀꯤ ꯑꯦꯗ꯭ꯔꯦꯁꯇ ꯆꯨꯔꯆꯥꯟꯄꯨꯔꯅ ꯑꯃꯨꯛ ꯍꯥꯏꯖꯤꯟ ꯊꯝꯂꯝꯃꯤ꯫ ꯑꯗꯒꯤ ꯑꯁꯥꯝ ꯔꯥꯏꯐꯜꯒꯤ ꯑꯣꯐꯤꯁꯤꯌꯦꯜ ꯂꯦꯇꯔꯗ ꯂꯝꯀꯥ ꯗꯤꯁꯇ꯭ꯔꯤꯛ ꯀꯥꯏꯅ꯫ ꯑꯩꯈꯣꯏꯁꯤ ꯃꯄꯨ ꯄꯥꯟꯗ꯭ꯔꯕ, ꯌꯨꯝꯕꯨ ꯂꯩꯇ꯭ꯔꯕ, ꯇꯧꯅꯤꯡ ꯇꯧꯅꯤꯡꯕꯅ ꯄꯪꯇꯧꯗ ꯇꯧꯕ ꯌꯥꯕꯗꯧꯅ ꯁꯥꯔ ꯑꯃ ꯆꯠꯊꯔꯛꯄꯁꯦ, ꯃꯁꯤ ꯈ꯭ꯋꯥꯏꯗꯒꯤ ꯂꯥꯏꯕꯛ ꯊꯤꯕꯅꯤ꯫ ꯍꯟꯗꯛ ꯔꯤꯁꯦꯟꯠꯂꯤ ꯖꯤꯔꯤꯕꯥꯝꯗ, ꯖꯤꯔꯤꯕꯥꯝꯒꯤ ꯄ꯭ꯔꯖꯥꯁꯤꯡ ꯑꯗꯨꯒ ꯖꯤꯔꯤꯕꯥꯝꯒꯤ ꯑꯣꯊꯣꯔꯤꯇꯤ ꯃꯌꯥꯝ ꯇꯥꯟꯅꯔꯀꯥꯟꯗ ꯈꯨꯟ 15, ꯁꯕꯖꯦꯛ ꯇꯨ ꯀꯔꯦꯛꯁꯟ, ꯃꯃꯤꯡ ꯑꯣꯟꯊꯣꯛꯑꯦ꯫ ꯑꯅꯧꯕ ꯏꯟꯚꯦꯗꯔ ꯀꯥꯡꯕꯨꯒꯤ ꯊꯣꯜꯂꯝꯕ ꯃꯃꯤꯡꯗꯣ ꯑꯩꯈꯣꯏ ꯑꯣꯔꯤꯖꯤꯅꯦꯜ ꯏꯟꯗꯤꯖꯤꯅꯁꯀꯤ ꯃꯃꯤꯡꯗ ꯑꯣꯟꯊꯣꯛꯑꯦꯕ꯫ ꯑꯗꯒꯤ ꯏꯟꯀꯝ ꯇꯦꯛꯁꯀꯤ ꯑꯣꯐꯤꯁꯤꯌꯦꯜ ꯀꯃꯤꯇꯤꯒꯤꯗ, ꯏꯟꯀꯝ ꯇꯦꯛꯁꯀꯤꯅꯤꯀꯣ, ꯑꯗꯣ ꯑꯩꯈꯣꯏꯒꯤ ꯏꯝꯐꯥꯜꯁꯤꯗ ꯂꯝꯀꯥ ꯍꯥꯏꯅ ꯑꯦꯗ꯭ꯔꯦꯁ ꯇꯧꯔ ꯏꯔꯛꯀꯨꯝꯕ꯫ ꯑꯗꯣ ꯃꯔꯝꯗꯤ ꯃꯣꯏꯗꯣ ꯀꯔꯥꯏ ꯀꯔꯥꯏꯗꯩꯅꯣ ꯂꯥꯛꯑꯒ ꯑꯥꯏ ꯀꯥꯔꯗ ꯀꯔꯥꯏꯗꯩꯅꯣ ꯁꯥꯔꯒ ꯄꯥꯏꯈ꯭ꯔꯒ ꯃꯅꯤꯄꯨꯔꯁꯤꯗ ꯀꯩ ꯀꯩ ꯊꯣꯟꯒꯦꯗꯣ ꯈꯪꯗ꯭ꯔꯅ ꯁꯦꯟꯇ꯭ꯔꯦꯜ ꯁꯥꯔꯚꯤꯁ ꯆꯪꯕ ꯃꯤꯁꯨ ꯌꯥꯎꯔꯝꯒꯅꯦꯕ, ꯃꯄꯥꯟꯗꯒꯤ ꯆꯪꯉꯒ ꯑꯗꯨꯝ ꯔꯨꯔ ꯆꯠꯈ꯭ꯔꯕ꯫ ꯑꯗꯨꯅ ꯑꯩꯈꯣꯏꯒꯤ ꯑꯣꯔꯤꯖꯤꯅꯦꯜ ꯏꯟꯗꯤꯖꯤꯅꯁꯁꯤꯡꯁꯤ ꯈꯪꯗꯅ ꯑꯩꯈꯣꯏꯗ ꯁꯤꯅ ꯑꯆꯧꯕ ꯏꯝꯄꯦꯛ ꯑꯃ, ꯍꯌꯦꯡꯒꯤ ꯆꯥꯔꯣꯟ ꯁꯨꯔꯣꯟꯗ ꯑꯩꯈꯣꯏ ꯀꯥꯎꯈ꯭ꯔꯅꯦꯕ, ꯃꯅꯤꯄꯨꯔ ꯀꯥꯎꯈ꯭ꯔꯅꯤ꯫ ꯀꯣꯟꯅꯊꯪꯗꯗꯤ ꯃꯩꯇꯩꯒꯁꯤ ꯀꯥꯎꯈ꯭ꯔꯦ, ꯅꯥꯒꯥꯒꯁꯤ ꯀꯥꯎꯈꯤꯗꯅ ꯍꯥꯏꯕ, ꯑꯇꯣꯞꯄ ꯃꯃꯤꯡꯒ ꯊꯣꯟꯖꯤꯟꯈꯤꯗꯅ ꯃꯥꯡꯈꯤꯗꯣꯏꯅꯦꯕ꯫ ꯑꯗꯨꯅ ꯁꯤꯒꯨꯝꯕ ꯌꯥꯝꯅ ꯅꯨꯡꯉꯥꯏꯇꯕ, ꯌꯥꯝꯅ ꯑꯩꯈꯣꯏꯒꯤ ꯏꯄꯥ ꯏꯄꯨꯒꯤ ꯊꯅꯝꯕ ꯄꯣꯠꯁꯛ ꯃꯌꯥꯝ, ꯏꯄꯥ ꯏꯄꯨꯅ ꯋꯥꯅ ꯁꯦꯝꯖꯔꯝꯕ, ꯋꯥꯅ ꯁꯥꯒꯠꯆꯔꯝꯕ ꯄꯣꯠ ꯃꯌꯥꯝꯁꯦ ꯄꯥꯛ ꯁꯟꯅ ꯃꯥꯡꯊꯔꯛꯄ, ꯄꯥꯛ ꯁꯟꯅ ꯗꯥꯏꯂꯨꯠ ꯇꯧꯔꯛꯄ, ꯄꯥꯛ ꯁꯟꯅ ꯃꯨꯊꯠꯅꯕ ꯍꯣꯠꯅꯔꯛꯄꯒꯤ ꯃꯃꯤ ꯇꯥꯔꯛꯄꯗꯒꯤ ꯇꯉꯥꯏ ꯐꯗꯅ, ꯑꯣꯅꯔꯦꯕꯜ ꯁ꯭ꯄꯤꯀꯔ ꯁꯥꯔ, ꯁꯤꯒꯤ ꯕꯤꯜꯁꯦ ꯃꯨꯚ ꯇꯧꯕ, ꯄꯨꯊꯣꯛꯇꯕ ꯌꯥꯗꯗꯅ ꯑꯩꯈꯣꯏ ꯀꯦꯕꯤꯅꯦꯠꯅ ꯀꯨꯞꯅ ꯈꯟꯅꯔꯕ ꯃꯇꯨꯡꯗꯩꯗ ꯃꯁꯤ ꯑꯩꯈꯣꯏ ꯁꯤꯗꯩꯗ ꯄꯥꯁ ꯇꯧꯅꯕ ꯍꯥꯏꯗꯅ ꯄꯨꯈꯠꯆꯔꯛꯄꯅꯤ꯫ ꯑꯗꯣ ꯃꯁꯤꯗꯩꯗ ꯑꯩꯈꯣꯏ ꯂꯣꯏꯅ ꯀꯃꯤꯇꯤ ꯑꯃ, ꯑꯩꯈꯣꯏ ꯁꯤꯗꯩꯗ ꯇꯧꯗꯣꯏꯁꯦ ꯁꯥꯔ, ꯑꯩꯈꯣꯏꯒꯤ ꯀꯃꯤꯇꯤ ꯑꯃ ꯂꯩꯒꯅꯤ꯫ ꯀꯃꯤꯇꯤ ꯑꯁꯤꯒꯤ ꯔꯤꯀꯣꯃꯦꯟꯗꯦꯁꯟꯗꯒ ꯂꯣꯏꯅꯅ ꯃꯤꯡ ꯍꯣꯡꯗꯣꯛ ꯍꯣꯡꯖꯤꯟ ꯇꯧꯕ ꯌꯥꯒꯅꯤ꯫ ꯀꯃꯤꯇꯤꯁꯤꯗꯩꯗ, ꯀꯃꯤꯇꯤꯁꯤꯒꯤ ꯃꯈꯥꯗ ꯃꯤꯡꯒꯤ ꯃꯇꯥꯡꯗ ꯈꯟꯅꯕ ꯍꯥꯏꯕꯁꯤ ꯍꯥꯏꯔꯤꯕ ꯃꯐꯝꯁꯤꯡ ꯑꯁꯤꯅꯤ, ꯍꯥꯏꯗꯤ ꯆꯤꯡ, ꯄꯥꯠ, ꯇꯨꯔꯦꯟ, ꯏꯚꯟ ꯆꯤꯡ, ꯄꯥꯠ, ꯇꯨꯔꯦꯟ, ꯂꯩꯀꯥꯏ, ꯈꯨꯜ, ꯂꯩꯔꯛ, ꯇꯥꯎꯟ, ꯂꯝꯕꯤ, ꯑꯗꯒꯤ ꯂꯧꯀꯣꯟ, ꯒ꯭ꯔꯥꯎꯟ, ꯁꯪ, ꯑꯗꯒꯤ ꯑꯩꯈꯣꯏꯒꯤ historical places, school, medical institution ꯄꯨꯝꯅꯃꯛꯁꯦ꯫ ꯑꯗꯨꯅ ꯀꯃꯤꯇꯤ ꯑꯁꯤꯅ ꯈꯟꯅꯕ ꯉꯝꯃꯣꯏꯗꯕ ꯃꯐꯝꯁꯤꯡꯅ ꯑꯃꯨꯛ ꯁꯦꯟꯁꯁꯀꯤꯒꯨꯝꯕ, ꯑꯗꯒꯤ ꯏꯖꯨꯀꯦꯁꯟꯒꯤꯒꯨꯝꯕ, ꯐꯣꯔꯦꯁ ꯅꯦꯝꯁꯀꯨꯝꯕ, ꯁꯤꯗꯤ ꯁꯦꯟꯇꯔꯗ ꯕꯤꯂꯣꯡꯁ ꯇꯧꯕꯅꯤꯅ, ꯑꯗꯒꯤ ꯔꯦꯚꯤꯅ꯭ꯌꯨ ꯚꯤꯂꯦꯖꯒꯨꯝꯕ, ꯕ꯭ꯂꯣꯛ ꯄꯟꯆꯥꯌꯠ, ꯁꯨꯝꯕꯁꯤꯗꯤ ꯑꯩꯈꯣꯏ ꯑꯁꯤꯅ ꯑꯃꯨꯛ ꯍꯥꯏꯔꯤꯕ ꯀꯃꯤꯇꯤꯁꯤꯒꯤ ꯃꯊꯛꯇ ꯑꯩꯈꯣꯏ ꯁ꯭ꯇꯦꯠ ꯒꯣꯔꯃꯦꯟꯒꯤ ꯃꯊꯛꯇ ꯁꯥꯔ ꯈꯟꯅꯒꯅꯤ꯫ ꯑꯣꯅꯔꯦꯕꯜ ꯁ꯭ꯄꯤꯀꯔ ꯁꯥꯔ, ꯑꯗꯨꯃꯥꯏꯅ ꯂꯝꯀꯥ ꯊꯣꯜꯂꯝꯕ, ꯑꯗꯒꯤ ꯀꯣꯡꯒꯣꯡ ꯊꯣꯜꯂꯝꯕ, ꯑꯗꯒꯤ ꯚꯦꯡ ꯊꯣꯜꯂꯝꯕ, ꯁ꯭ꯇꯦꯠ ꯒꯣꯔꯃꯦꯟꯅ ꯔꯦꯀꯣꯛꯅꯥꯏꯖ ꯇꯧꯕ ꯅꯠꯇꯕꯈꯩ ꯑꯌꯥꯝꯕ ꯂꯣꯏꯅ ꯀꯛꯊꯠꯈ꯭ꯔꯦ꯫ ꯁꯤꯅ ꯃꯈꯥ ꯇꯥꯕ ꯀꯩꯒꯨꯝꯕ ꯊꯣꯛꯂꯛꯑꯒꯗꯤ ꯃꯗꯨ ꯑꯦꯛꯁꯟ ꯇꯧꯕ ꯌꯥꯅꯅꯕꯅꯤ ꯁꯥꯔ꯫